ꯑꯗꯣꯝꯁꯨ ꯍꯧꯖꯤꯛ ꯑꯐꯒꯥꯅꯤꯁꯇꯥꯟꯗ ꯀꯔꯤ ꯇꯧꯔꯤ, ꯀꯔꯤ ꯊꯣꯛꯂꯤ ꯍꯥꯏꯕꯁꯤ ꯃꯁꯤ ꯆꯥꯎꯔꯥꯛꯄꯗꯤ ꯁꯣꯏꯗꯅ ꯈꯪꯕꯤꯔꯝꯃꯅꯤ꯫ ꯑꯗꯨꯕꯨ ꯈꯪꯗ꯭ꯔꯤꯕꯁꯤꯡꯒꯤ ꯈꯟꯖꯔꯒ ꯉꯁꯤꯒꯤ ꯚꯤꯗꯤꯑꯣꯁꯤ ꯊꯑꯣꯏꯅ ꯁꯦꯝꯖꯈꯤꯕꯅꯤ꯫ ꯃꯁꯤ ꯌꯦꯡꯕꯤꯌꯨ꯫ ꯃꯁꯤꯗ ꯎꯔꯤꯕꯁꯤ ꯑꯐꯒꯥꯅꯤꯁꯇꯥꯟꯒꯤ ꯀꯣꯅꯨꯡ ꯀꯕꯨꯜꯒꯤ ꯑꯦꯌꯥꯔꯄꯣꯔꯠꯇ ꯂꯩꯕꯥꯛꯁꯤꯗ ꯃꯊꯪ ꯀꯔꯤ ꯊꯣꯛꯂꯛꯀꯅꯤ ꯈꯪꯗ ꯃꯤꯄꯥꯏꯕ, ꯑꯀꯤꯕꯅ ꯊꯜꯂꯕ ꯃꯤꯆꯝ ꯄ꯭ꯔꯖꯥꯁꯤꯡꯅ ꯂꯩꯕꯥꯛꯁꯤ ꯊꯥꯗꯣꯛꯇꯨꯅ ꯆꯦꯟꯈꯤꯅꯕꯒꯤ ꯄ꯭ꯂꯦꯟꯁꯤꯗ ꯊꯣꯝꯖꯤꯟꯅꯔꯛꯄꯒꯤ ꯃꯃꯤꯅꯤ꯫ ꯇꯥꯂꯤꯕꯥꯟ ꯂꯥꯛꯁꯤꯟꯅꯕꯅꯤ ꯍꯥꯏꯗꯨꯅ ꯂꯩꯕꯥꯛꯁꯤꯗ ꯂꯩꯔꯝꯕ US ꯑꯃꯁꯨꯡ ꯃꯥꯒꯤ ꯃꯤꯆꯪ ꯂꯩꯕꯥꯛ ꯈꯔꯗꯒꯤ ꯂꯥꯟꯃꯤꯁꯤꯡꯅ ꯂꯩꯕꯥꯛꯁꯤꯗꯒꯤ, ꯍꯥꯏꯗꯤ ꯑꯐꯒꯥꯅꯤꯁꯇꯥꯟꯗꯒꯤ ꯆꯍꯤ 20ꯔꯣꯝꯒꯤ ꯃꯇꯨꯡꯁꯤꯗꯩꯗ ꯍꯦꯛ ꯈꯣꯡ ꯊꯥꯡꯗꯣꯛꯈꯤꯕꯗꯒꯤ ꯌꯥꯝ ꯊꯨꯅꯅꯤ꯫ ꯁꯨꯞꯅ ꯍꯞꯇꯥ ꯑꯃꯔꯣꯝ ꯈꯛꯇꯗ ꯂꯩꯕꯥꯛꯁꯤꯒꯤ ꯄ꯭ꯔꯁꯤꯗꯦꯟꯠꯀꯤ ꯂꯩꯐꯝ ꯌꯥꯎꯅ ꯂꯩꯕꯥꯛ ꯁꯤꯟ ꯊꯨꯡꯕꯁꯤ ꯃꯁꯤ ꯃꯄꯨꯡ ꯑꯣꯏꯔꯞ ꯃꯈꯣꯏꯅ ꯂꯧꯁꯤꯟꯈ꯭ꯔꯦ꯫ ꯃꯈꯣꯏ ꯍꯥꯏꯕꯗꯤ ꯀꯅꯥ? ꯇꯥꯂꯤꯕꯥꯟ꯫ ꯀꯔꯤ ꯃꯔꯝꯗꯒꯤ US ꯂꯥꯟꯃꯤꯁꯤꯡ ꯑꯐꯒꯥꯅꯤꯁꯇꯥꯟꯗ ꯊꯝꯕ ꯍꯧꯔꯛꯈꯤ? ꯆꯍꯤ 20ꯔꯣꯝꯒꯤ ꯃꯇꯨꯡꯁꯤꯗꯩꯗ ꯍꯧꯖꯤꯛꯅ ꯀꯔꯤꯒꯤ ꯍꯟꯈ꯭ꯔꯤꯕꯅꯣ? ꯍꯥꯏꯔꯤꯕ ꯈꯨꯗꯤꯡꯃꯛꯁꯤꯒꯤ ꯄꯥꯎꯈꯨꯝ ꯐꯪꯅꯕꯒꯤꯗꯃꯛ ꯑꯩꯈꯣꯏ ꯑꯐꯒꯥꯅꯤꯁꯇꯥꯟ ꯍꯥꯏꯔꯤꯕ ꯂꯩꯕꯥꯛꯁꯤꯒꯤ ꯃꯥꯒꯤ ꯆꯍꯤ 40 ꯃꯊꯛꯀꯤ ꯏꯇꯤꯍꯥꯁ ꯈꯪꯗꯕ ꯌꯥꯔꯣꯏ꯫ 1979ꯒꯤ ꯗꯤꯁꯦꯝꯕꯔ ꯇꯥꯔꯤꯛ 25ꯅꯤ꯫ ꯍꯥꯏꯔꯤꯕ ꯅꯨꯃꯤꯠꯁꯤꯗꯩꯗ ꯁꯣꯚꯤꯌꯦꯠ ꯌꯨꯅꯤꯌꯟꯅ ꯑꯐꯒꯥꯅꯤꯁꯇꯥꯟꯗ ꯂꯥꯟꯗꯥꯁꯤꯟꯈꯤ꯫ ꯂꯥꯟ ꯑꯁꯤꯗ ꯁꯣꯚꯤꯌꯦꯠ ꯌꯨꯅꯤꯌꯟꯒ ꯊꯦꯡꯅꯕꯗ ꯑꯐꯒꯥꯅꯤꯁꯇꯥꯟꯒꯤ ꯑꯐꯒꯥꯟ ꯃꯨꯖꯥꯍꯤꯗꯤꯟ ꯃꯤꯂꯤꯇꯦꯟꯠꯁꯇ USꯅ ꯈꯨꯠꯁꯨ ꯈꯨꯠꯂꯥꯏ ꯑꯃꯗꯤ ꯁꯦꯜ ꯀꯥꯏꯊꯗꯨꯅ ꯃꯇꯦꯡ ꯄꯥꯡꯈꯤ꯫ ꯂꯥꯟꯁꯤꯅ ꯃꯔꯝ ꯑꯣꯏꯗꯨꯅ ꯑꯐꯒꯥꯟ ꯂꯥꯈ ꯂꯥꯈ ꯄꯥꯀꯤꯁꯇꯥꯟ ꯑꯃꯗꯤ ꯏꯔꯥꯟꯗ ꯂꯥꯟꯖꯟꯈꯤ꯫ ꯂꯥꯟꯁꯤ ꯐꯣꯡꯅꯗꯤ ꯑꯐꯒꯥꯅꯤꯁꯇꯥꯟꯒ ꯁꯣꯛꯅꯕ ꯑꯣꯏꯔꯒꯁꯨ, ꯅꯨꯡꯗꯗꯤ ꯂꯥꯟꯁꯤ ꯀꯝꯃ꯭ꯌꯨꯅꯤꯁꯠꯀꯤ ꯃꯥꯌꯣꯛꯇ ꯁꯣꯛꯅꯕ ꯑꯦꯟꯇꯤ ꯀꯝꯃ꯭ꯌꯨꯅꯤꯁꯠ ꯂꯥꯟ ꯑꯃꯅꯤ ꯂꯧꯕꯅ USꯅ ꯊꯑꯣꯏꯅ ꯑꯣꯄꯔꯦꯁꯟ ꯁꯥꯏꯀ꯭ꯂꯣꯟ ꯍꯥꯏꯕ ꯑꯔꯣꯟꯕ ꯑꯣꯄꯔꯦꯁꯟꯁꯤ ꯁꯦꯝꯗꯨꯅ ꯂꯥꯟꯐꯝꯁꯤꯗ ꯃꯈꯣꯏꯒꯤ ꯑꯆꯧꯕ ꯌꯦꯛꯅꯕ ꯑꯣꯏꯔꯤꯕ ꯁꯣꯚꯤꯌꯦꯠ ꯃꯥꯏꯊꯤꯅꯕꯒꯤꯗꯃꯛ ꯂꯥꯟꯒꯤ ꯄꯣꯠꯆꯪ ꯀꯌꯥ ꯍꯩꯊꯗꯨꯅ ꯑꯐꯒꯥꯅꯤꯁꯇꯥꯟꯒꯤ ꯑꯐꯒꯥꯟ ꯃꯨꯖꯥꯍꯤꯗꯤꯟ ꯃꯤꯂꯤꯇꯦꯟꯠꯁꯇ ꯃꯊꯧ ꯑꯃ ꯑꯣꯏꯅ ꯇꯦꯡꯕꯥꯡꯈꯤꯕꯅꯤ꯫ US ꯈꯛ ꯅꯠꯇꯅ ꯃꯥꯂꯦꯝꯒꯤ ꯑꯇꯣꯞꯄ ꯃꯨꯁꯂꯤꯝ ꯂꯩꯕꯥꯛ ꯀꯌꯥꯅꯁꯨ ꯁꯣꯚꯤꯌꯦꯠꯀ ꯊꯦꯡꯅꯕꯁꯤꯗ ꯃꯇꯦꯡ ꯄꯥꯡꯂꯛꯈꯤ꯫ ꯃꯈꯣꯏꯒꯤ ꯃꯔꯛꯇ ꯅꯍꯥ ꯑꯣꯏꯔꯤꯕ ꯑꯣꯁꯥꯃꯥ ꯕꯤꯟ ꯂꯥꯗꯦꯟꯁꯨ ꯑꯃꯅꯤ꯫ 1983ꯗ ꯃꯇꯝꯗꯨꯒꯤ US president Ronald ꯔꯦꯒꯟꯅ ꯃꯨꯖꯥꯍꯤꯗꯤꯟ ꯂꯨꯆꯤꯡꯕꯁꯤꯡꯒ ꯋꯥꯏꯠ ꯍꯥꯎꯁꯇ ꯎꯅꯈꯤ꯫ USꯅ ꯃꯨꯖꯥꯍꯤꯗꯤꯟꯕꯨ ꯀꯝꯃ꯭ꯌꯨꯅꯤꯖꯝ ꯑꯃꯗꯤ ꯁꯣꯚꯤꯌꯦꯠꯀꯤ ꯃꯥꯌꯣꯛꯇ ꯂꯥꯟꯊꯦꯡꯅꯕꯗ ꯃꯈꯣꯏꯒꯤ ꯃꯤꯆꯪꯗ ꯂꯩꯔꯒꯗꯕ ꯃꯈꯣꯏꯒꯤ ꯑꯦꯂꯥꯏꯅꯤ ꯍꯥꯏꯅ ꯂꯧꯕ ꯍꯧꯔꯛꯈꯤ꯫ ꯍꯤꯠ ꯆꯠꯈꯤꯕ ꯁ꯭ꯇꯦꯂꯣꯟꯒꯤ ꯔꯦꯝꯕꯣ 3 ꯍꯥꯏꯔꯤꯕ ꯐꯤꯂꯝꯁꯤꯗꯁꯨ ꯔꯦꯝꯕꯣꯅ ꯑꯐꯒꯥꯅꯤꯁꯇꯥꯟꯒꯤ ꯈꯨꯟꯖꯥꯁꯤꯡꯒꯤ ꯃꯔꯛꯇ ꯁꯣꯚꯤꯌꯦꯠꯀ ꯂꯥꯟꯊꯦꯡꯅꯕꯗ ꯌꯥꯎꯁꯤꯜꯍꯟꯗꯨꯅ US ꯑꯃꯗꯤ ꯃꯨꯖꯥꯍꯤꯗꯤꯟꯒꯤ ꯑꯐꯕ ꯃꯔꯤꯗꯨ ꯐꯤꯂꯝꯁꯤꯗꯁꯨ ꯃꯃꯤ ꯇꯥꯍꯟꯈꯤꯕꯅꯤ꯫ What you see here are the Mujahideen soldiers Holy warriors. USꯅ supply ꯇꯧꯕ ꯑꯐꯕ ꯈꯨꯠꯂꯥꯏ, ꯑꯇꯣꯞꯄ ꯃꯨꯁꯂꯤꯝ ꯂꯩꯕꯥꯛꯁꯤꯡꯒꯤ ꯃꯈꯣꯏꯒꯤ ꯆꯥꯎꯔꯕ ꯇꯦꯡꯕꯥꯡ ꯑꯃꯗꯤ ꯍꯟꯕ ꯂꯩꯇꯕ ꯊꯧꯅꯥꯒ ꯂꯥꯟꯊꯦꯡꯅꯕꯗꯒꯤ ꯁꯣꯚꯤꯌꯦꯠ ꯃꯨꯖꯥꯍꯤꯗꯤꯟꯗꯒꯤ ꯃꯈꯣꯏ ꯇꯨꯡ ꯂꯩꯗꯨꯅ ꯆꯦꯟꯕ ꯍꯧꯔꯛꯈꯤ꯫ ꯑꯁꯨꯝꯅ ꯆꯍꯤ 10ꯔꯣꯝ ꯅꯩꯁꯤꯟꯗꯨꯅ ꯂꯩꯔꯝꯂꯕ ꯃꯇꯨꯡꯗ ꯀ꯭ꯔꯦꯝꯂꯤꯟ, ꯍꯥꯏꯗꯤ ꯁꯣꯚꯤꯌꯦꯠ ꯂꯩꯉꯥꯛꯅ ꯃꯈꯣꯏꯒꯤ ꯂꯥꯟꯃꯤꯁꯤꯡ ꯑꯐꯒꯥꯅꯤꯁꯇꯥꯟꯗꯒꯤ ꯂꯧꯊꯣꯛꯄ ꯍꯥꯏꯕ ꯋꯥꯐꯝꯁꯤꯗꯩꯗ ꯌꯥꯁꯤꯟꯅꯔꯛꯈꯤ꯫ ꯁꯣꯚꯤꯌꯦꯠ ꯍꯦꯛ ꯊꯣꯛꯈꯤꯕꯗꯩꯗꯤ ꯁꯣꯚꯤꯌꯦꯠꯅ ꯁꯧꯒꯠꯂꯝꯕ ꯑꯐꯒꯥꯅꯤꯁꯇꯥꯟꯒꯤ ꯀꯝꯃ꯭ꯌꯨꯅꯤꯁ꯭ꯠ ꯄ꯭ꯔꯁꯤꯗꯦꯟꯠ ꯃꯣꯍꯝꯃꯗ ꯅꯖꯤꯕꯨꯜꯂꯥ ꯐꯝꯗꯥꯈꯤ, ꯔꯤꯖꯥꯏꯟ ꯇꯧꯈꯤ ꯑꯃꯗꯤ UNꯒꯤ ꯀꯝꯄꯥꯎꯟ ꯑꯃꯗ ꯃꯍꯥꯛ ꯌꯨꯝꯗ ꯍꯦꯟꯗꯣꯛ ꯌꯥꯗꯕꯤ ꯈꯨꯐꯥ, ꯍꯥꯏꯗꯤ ꯍꯥꯎꯁ ꯑꯦꯔꯦꯁꯠ ꯇꯧꯗꯨꯅ ꯊꯝꯖꯤꯟꯈꯤ꯫ ꯃꯨꯖꯥꯍꯤꯗꯤꯟ ꯐꯣꯔꯁꯁꯤꯡꯅ ꯀꯣꯅꯨꯡ ꯀꯕꯨꯜ ꯂꯧꯁꯤꯟꯈꯤ ꯑꯃꯗꯤ ꯃꯤꯂꯤꯇꯦꯟꯠ ꯒ꯭ꯔꯨꯞ ꯑꯌꯥꯝꯕꯅ ꯑꯃꯠꯇ ꯑꯣꯏꯅ ꯄꯦꯁꯥꯋꯔ ꯑꯦꯀꯣꯔꯗꯁꯤ ꯃꯁꯤ ꯁꯍꯤ ꯇꯧꯗꯨꯅ, ꯁꯥꯏꯟ ꯇꯧꯗꯨꯅ ꯑꯅꯧꯕ ꯏꯁꯂꯥꯃꯤꯛ ꯁ꯭ꯇꯦꯠ ꯑꯣꯐ ꯑꯐꯒꯥꯅꯤꯁꯇꯥꯟ ꯁꯦꯝꯃꯛꯈꯤ꯫ ꯆꯍꯤ 2ꯒꯤ ꯃꯇꯨꯡ 1994ꯒꯤ ꯃꯇꯝꯗ ꯃꯨꯂꯥ ꯃꯨꯍꯝꯃꯗ ꯑꯣꯃꯔ ꯍꯥꯏꯔꯤꯕ ꯅꯤꯄꯥꯁꯤꯒꯤ ꯂꯨꯆꯤꯡ ꯃꯈꯥꯗ ꯇꯥꯂꯤꯕꯥꯟ ꯍꯥꯏꯕꯁꯤ ꯁꯥꯐꯣꯡꯉꯛꯈꯤ꯫ ꯁꯨꯞꯅꯩ ꯇꯦꯟꯈ꯭ꯔꯕ ꯊꯥ ꯈꯔꯈꯛꯀꯤ ꯃꯅꯨꯡꯗ ꯁꯣꯚꯤꯌꯦꯠ ꯂꯥꯟ ꯃꯇꯝꯗ ꯄꯥꯀꯤꯁꯇꯥꯟꯗ ꯂꯥꯟ ꯆꯦꯟꯈꯤꯕ ꯄꯥꯀꯤꯁꯇꯥꯟꯒꯤ ꯑꯍꯛꯄ ꯙꯔꯃꯒꯤ ꯁ꯭ꯀꯨꯜꯁꯤꯡꯗ ꯑꯍꯛꯄ ꯄꯔꯥ ꯇꯝꯃꯕ ꯃꯈꯣꯏ 15,000ꯔꯣꯝꯁꯨ ꯍꯜꯂꯛꯇꯨꯅ ꯇꯥꯂꯤꯕꯥꯟꯁꯤ ꯌꯥꯎꯁꯤꯜꯂꯛꯈꯤ, ꯇꯥꯂꯤꯕꯥꯟꯒꯤ ꯃꯄꯥꯡꯒꯜ ꯀꯟꯈꯠꯍꯜꯂꯛꯈꯤ꯫ ꯃꯈꯣꯏꯒꯤ, ꯍꯥꯏꯗꯤ ꯇꯥꯂꯤꯕꯥꯟꯒꯤ ꯑꯍꯥꯟꯕ ꯄꯥꯟꯗꯝꯁꯤ ꯂꯩꯕꯥꯛꯁꯤꯗ ꯀꯝꯃ꯭ꯌꯨꯅꯤꯖꯝ ꯀꯤꯟꯊꯈ꯭ꯔꯕꯅꯤꯅ ꯂꯩꯕꯥꯛꯁꯤ ꯏꯁꯂꯥꯃꯤꯛ ꯂꯣꯅ ꯑꯣꯏꯅ ꯆꯂꯥꯏꯒꯗꯕꯅꯤ ꯍꯥꯏꯕ ꯁꯤꯒꯤ ꯄꯥꯟꯗꯝꯁꯤꯅꯤ꯫ ꯄꯥꯟꯗꯝꯁꯤ ꯐꯪꯅꯕꯒꯤꯗꯃꯛ ꯃꯈꯣꯏꯁꯨ ꯃꯈꯣꯏꯒꯤ ꯑꯣꯏꯕ ꯊꯧꯔꯥꯡ ꯊꯣꯛꯇ ꯂꯥꯡꯁꯤꯜꯂꯛꯈꯤ꯫ ꯑꯩꯈꯣꯏ ꯀꯕꯨꯜ ꯆꯠꯂꯒ ꯃꯐꯝꯗꯨꯗ ꯏꯁꯂꯥꯃꯤꯛ ꯂꯩꯉꯥꯛ ꯑꯃ ꯂꯥꯎꯊꯣꯛꯄ ꯄꯥꯝꯃꯤ꯫ ꯆꯩꯔꯛꯁꯤꯗ 1996ꯀꯤ ꯃꯇꯝꯗ ꯃꯨꯖꯥꯍꯤꯗꯤꯟ ꯂꯤꯗꯔꯁꯤꯡꯒꯤ ꯃꯔꯛꯇ ꯋꯥꯈꯜ ꯃꯣꯠ ꯇꯤꯟꯅꯗꯕ ꯌꯥꯎꯔꯛꯄꯗꯒꯤ ꯃꯨꯖꯥꯍꯤꯗꯤꯟ ꯇꯣꯈꯥꯏ ꯇꯥꯅꯕ ꯍꯧꯔꯛꯈꯤ ꯑꯃꯗꯤ ꯈꯥꯏꯕꯨꯡ ꯈꯥꯏꯕꯨꯡꯁꯤꯡꯁꯤꯒꯤ ꯃꯔꯛꯇ ꯆꯍꯤ 4 ꯆꯨꯞꯅ ꯂꯥꯟꯊꯦꯡꯅꯈꯤ꯫ ꯀꯕꯨꯜ ꯈꯨꯟꯇꯥꯛ ꯂꯥꯟꯁꯤꯈꯤ, ꯑꯀꯥꯏ ꯑꯇꯣꯏꯅ ꯊꯟꯈꯤ, ꯃꯤ 50,000ꯒꯤ ꯃꯊꯛꯇ ꯁꯤꯈꯤ꯫ ꯆꯍꯤꯁꯤꯒꯤ ꯁꯦꯞꯇꯦꯝꯕꯔ ꯊꯥꯗ ꯇꯥꯂꯤꯕꯥꯟꯅ ꯃꯣꯏꯒꯤ ꯂꯝꯕꯤ ꯍꯦꯛ ꯊꯥꯖꯤꯜꯂꯛꯄ ꯃꯨꯖꯥꯍꯤꯗꯤꯟ ꯂꯨꯆꯤꯡꯕꯁꯤꯡ ꯏꯟꯊꯨꯔꯝꯗꯨꯅ ꯂꯥꯛꯊꯨꯔꯝꯗꯨꯅ ꯀꯕꯨꯜ ꯄꯥꯏꯁꯤꯟꯈꯤ ꯑꯃꯗꯤ ꯍꯥꯟꯅꯒꯤ ꯄ꯭ꯔꯁꯤꯗꯦꯟꯠ ꯅꯖꯤꯕꯨꯜꯂꯥ ꯁꯣꯔ ꯊꯥꯗꯠꯈꯤ ꯑꯃꯗꯤ ꯑꯐꯒꯥꯅꯤꯁꯇꯥꯟ ꯏꯁꯂꯥꯃꯤꯛ ꯑꯦꯃꯤꯔꯦꯠ ꯑꯃ ꯑꯣꯏꯔꯦ ꯍꯥꯏꯅ ꯂꯥꯎꯊꯣꯔꯛꯈꯤ꯫ ꯂꯩꯕꯥꯛ ꯄ꯭ꯔꯖꯥꯗ ꯏꯁꯂꯥꯃꯤꯛ ꯂꯣꯗ ꯌꯨꯝꯐꯝ ꯑꯣꯏꯕ ꯑꯗꯨꯒꯨꯝꯕ ꯃꯤꯌꯥꯝꯅ ꯉꯥꯛꯇꯕ ꯌꯥꯗꯕ ꯑꯣꯟꯊꯣꯛ ꯑꯣꯟꯊꯣꯛꯄ ꯃꯤꯑꯣꯏꯕꯒꯤ ꯅꯤꯡꯇꯝꯕ ꯍꯛ ꯄꯨꯝꯕ ꯈꯣꯡꯒꯥꯎꯅꯤꯡꯉꯥꯏ ꯃꯁꯛ ꯑꯣꯏꯕ ꯆꯠꯅ ꯀꯥꯡꯂꯣꯟ ꯀꯌꯥ ꯆꯂꯥꯏꯁꯤꯜꯂꯛꯈꯤ꯫ ꯌꯥꯝ ꯃꯔꯨ ꯑꯣꯏꯕ ꯑꯊꯤꯡꯕ ꯈꯔ ꯄꯜꯂꯕꯗ, ꯐꯤꯜꯝ ꯌꯦꯡꯕ ꯌꯥꯗꯦ, ꯏꯁꯩ ꯇꯥꯕ ꯌꯥꯗꯦ, ꯇꯦꯂꯪꯒꯥ ꯄꯥꯏꯕ ꯌꯥꯗꯦ, ꯅꯨꯄꯤꯅ ꯂꯥꯏꯔꯤꯛ ꯇꯝꯕ ꯌꯥꯗꯦ, ꯊꯕꯛ ꯆꯠꯄ ꯌꯥꯗꯦ, ꯑꯀꯛꯅꯕ ꯐꯤꯈꯛ ꯁꯦꯠ ꯆꯥꯒꯗꯕꯅꯤ, ꯅꯨꯄꯥꯅ ꯀꯣꯏ ꯁꯨꯃꯥꯏꯅ ꯈꯥꯛꯀꯗꯕꯅꯤ, ꯑꯁꯤꯅꯆꯤꯡꯕ ꯑꯊꯤꯡꯕ ꯀꯌꯥꯅꯤ꯫ ꯃꯈꯣꯏꯒꯤ ꯋꯥ ꯉꯥꯛꯇꯕꯁꯤꯡ ꯁꯣꯔꯣꯛ ꯂꯝꯖꯥꯎꯗ ꯃꯤꯍꯥꯠ ꯊꯤꯅ ꯊꯤꯅ ꯍꯥꯠꯄ ꯇꯨꯞꯄ ꯍꯧꯔꯛꯈꯤ꯫ ꯄꯥꯀꯤꯁꯇꯥꯟ, ꯁꯥꯎꯗꯤ ꯑꯔꯥꯕꯤꯌꯥ ꯑꯃꯗꯤ ꯌꯨꯅꯥꯏꯇꯦꯗ ꯑꯔꯕ ꯑꯦꯃꯤꯔꯦꯠꯁ ꯍꯥꯏꯔꯤꯕ ꯂꯩꯕꯥꯛꯁꯤꯡꯁꯤ ꯈꯛꯅ ꯁꯤꯒꯨꯝꯕ ꯑꯀꯤ ꯇꯨꯖꯨꯡꯕꯒꯤ ꯃꯁꯛ ꯑꯣꯏꯕ ꯇꯥꯂꯤꯕꯥꯟꯒꯤ ꯂꯩꯕꯥꯛ ꯉꯥꯛꯂꯣꯟꯁꯤꯕꯨ ꯔꯤꯀꯣꯛꯅꯥꯏꯖ ꯇꯧꯈꯤ, ꯁꯧꯒꯠꯈꯤ꯫ ꯋꯥꯔꯤꯁꯤꯒꯤ ꯌꯥꯝ ꯃꯔꯨꯑꯣꯏꯕ ꯇꯥꯡꯀꯛ ꯑꯃ ꯌꯧꯁꯤꯜꯂꯛꯀꯗꯧꯔꯦ, ꯄꯨꯛꯅꯤꯡ ꯆꯪꯅ ꯇꯥꯃꯤꯟꯅꯁꯤ꯫ ꯇꯦꯔꯣꯔꯤꯁꯅ ꯑꯃꯦꯔꯤꯀꯥꯒꯤ ꯃꯥꯌꯣꯛꯇ ꯆꯠꯊꯈꯤꯕ, ꯄꯥꯎ ꯇꯥꯕꯗ ꯃꯥꯂꯦꯝ ꯄꯨꯝꯕ ꯊꯛ ꯊꯛ ꯅꯤꯛꯈꯤꯕ ꯑꯗꯨꯒꯨꯝꯕ ꯃꯤ 3000ꯂꯣꯝ ꯍꯥꯠꯈꯤꯕ 9/11 ꯑꯦꯇꯦꯛ ꯍꯥꯏꯔꯤꯕ ꯊꯧꯗꯣꯛꯁꯤꯒꯤ ꯃꯇꯨꯡꯗ ꯇꯥꯂꯤꯕꯥꯟ ꯂꯤꯗꯔ ꯃꯨꯂꯥ ꯎꯃꯔꯗ USꯅ ꯑꯜꯇꯤꯃꯦꯇꯝ, ꯍꯥꯏꯗꯤ ꯍꯦꯛ ꯌꯥꯗꯕꯗ ꯂꯥꯟ ꯍꯧꯔꯒꯗꯕ ꯑꯗꯨꯝꯕ ꯑꯔꯣꯏꯕꯤ ꯋꯥ ꯑꯃ ꯍꯥꯏꯈꯤ꯫ 9/11 ꯑꯦꯇꯦꯛꯀꯤ ꯃꯥꯁꯇꯔꯃꯥꯏꯟ, ꯊꯧꯕꯨꯔꯦꯜ ꯑꯃ ꯑꯣꯏꯔꯤꯕ ꯑꯣꯁꯃꯥ ꯕꯤꯟ ꯂꯥꯗꯦꯟ ꯍꯥꯏꯔꯤꯕ ꯅꯤꯄꯥ ꯑꯁꯤ ꯇꯥꯂꯤꯕꯥꯟꯅ ꯃꯊꯧ ꯑꯃ ꯑꯣꯏꯅ ꯉꯥꯛ ꯁꯦꯟꯗꯨꯅ ꯂꯩꯔꯤ ꯍꯥꯏꯕꯒꯤ ꯑꯆꯦꯠꯄ ꯊꯥꯖꯕ ꯑꯃꯦꯔꯤꯀꯥꯗ ꯂꯩꯕꯗꯒꯤ ꯕꯤꯟ ꯂꯥꯗꯦꯟ ꯃꯈꯣꯏꯗ ꯁꯔꯦꯟꯗꯔ ꯇꯧꯍꯟꯒꯗꯕꯅꯤ ꯍꯥꯏꯅ ꯇꯥꯂꯤꯕꯥꯟꯗ ꯑꯃꯦꯔꯤꯀꯥꯅ ꯊꯝꯈꯤꯕꯅꯤ, ꯑꯀꯟꯕ ꯋꯥꯁꯤ ꯊꯝꯈꯤꯕꯅꯤ꯫ ꯑꯗꯨꯕꯨ 9/11 ꯊꯧꯗꯣꯛꯇꯨꯗꯩꯗ ꯕꯤꯟ ꯂꯥꯗꯦꯟ ꯌꯥꯎꯏ ꯍꯥꯏꯕꯒꯤ ꯄ꯭ꯔꯃꯥꯟ ꯄꯤꯌꯨ ꯍꯥꯏꯅ ꯑꯣꯟꯈꯠꯂꯛꯇꯨꯅ USꯀꯤ ꯋꯥꯁꯤ ꯑꯣꯃꯔꯅ ꯀꯛꯈꯤ꯫ ꯁꯤꯗꯩꯗꯤ ꯊꯤꯟꯊꯗꯦ, ꯈꯨꯗꯛꯇ ꯑꯃꯦꯔꯤꯀꯥꯅ ꯂꯥꯟ ꯇꯥꯁꯤꯟꯈꯤ꯫ ꯊꯥ 2ꯃꯨꯛꯇꯒꯤ ꯃꯅꯨꯡꯗ USꯅ ꯇꯥꯂꯤꯕꯥꯟ ꯃꯁꯥ ꯈꯪꯁꯣꯟ ꯁꯣꯟꯊꯍꯟꯈꯤ, ꯃꯃꯨꯠ ꯁꯠꯈꯤ ꯑꯃꯗꯤ ꯑꯐꯒꯥꯅꯤꯁꯇꯥꯟꯗ ꯃꯔꯛꯀꯤ ꯂꯩꯉꯥꯛ, ꯏꯟꯇꯔꯤꯝ ꯒꯚꯔꯟꯃꯦꯟꯠ ꯑꯃ ꯂꯩꯍꯜꯂꯛꯈꯤ꯫ ꯆꯍꯤ 3ꯒꯤ ꯃꯇꯨꯡꯗ ꯑꯅꯧꯕ ꯂꯩꯉꯥꯛ ꯉꯥꯛꯂꯣꯟ ꯑꯃ ꯁꯦꯝꯗꯨꯅ ꯍꯃꯤꯗ ꯀꯥꯔꯖꯥꯏꯕꯨ ꯄ꯭ꯔꯁꯤꯗꯦꯟꯠ ꯑꯣꯏꯅ ꯈꯟꯈꯤ꯫ ꯍꯥꯏꯔꯤꯕꯁꯤꯡꯁꯤ ꯊꯣꯛꯂꯤꯉꯩ ꯅꯥꯀꯜ ꯑꯃꯗꯅ ꯏꯆꯥꯏ ꯆꯥꯏꯊꯣꯛꯂꯨꯔꯕ ꯇꯥꯂꯤꯕꯥꯟꯁꯤꯡ ꯑꯃꯨꯛ ꯇꯥꯁꯤꯟꯕ ꯄꯨꯟꯁꯤꯟꯕ ꯍꯧꯔꯛꯇꯨꯅ ꯐꯣꯔꯦꯅꯔꯁꯤꯡ ꯇꯥꯟꯊꯣꯛꯄ ꯑꯃꯗꯤ ꯃꯈꯣꯏꯅ ꯂꯩꯕꯥꯛ ꯉꯥꯛꯇꯨꯅ ꯍꯥꯟꯅꯒꯤ ꯐꯤꯕꯝꯗ ꯍꯟꯖꯤꯟꯕ ꯍꯥꯏꯕꯁꯤꯒꯤ ꯊꯧꯔꯥꯡꯁꯤ ꯃꯁꯤ ꯑꯃꯨꯛꯁꯨ ꯂꯥꯡꯕ ꯍꯧꯖꯤꯜꯂꯛꯈꯤ꯫ ꯑꯁꯨꯝꯅ ꯃꯈꯥ ꯇꯥꯔꯛꯄ ꯆꯍꯤꯁꯤꯡꯁꯤꯗꯤ ꯃꯁꯤ ꯖꯨꯠ ꯆꯥꯕ ꯍꯥꯏꯕꯗꯨ ꯑꯣꯏꯗ꯭ꯔꯦ, ꯂꯣꯏꯅꯥꯏꯗꯕ ꯂꯥꯟ ꯍꯥꯏꯕꯗꯨꯅꯤ꯫ ꯑꯐꯒꯥꯟ ꯄ꯭ꯔꯖꯥ 40,000 ꯍꯦꯟꯅ ꯍꯥꯠꯈꯤ꯫ ꯑꯐꯒꯥꯟ ꯃꯤꯂꯤꯇꯔꯤ ꯑꯃꯗꯤ ꯄꯨꯂꯤꯁ 64,000ꯔꯣꯝ ꯁꯤꯈꯤ꯫ ꯏꯟꯇꯔꯅꯦꯁꯅꯦꯜ ꯂꯥꯟꯃꯤ 3,500ꯔꯣꯝꯁꯨ ꯁꯤꯈꯤ꯫ ꯇꯥꯂꯤꯕꯥꯟ ꯊꯦꯡꯅꯕꯁꯤꯗ ꯑꯃꯦꯔꯤꯀꯥ ꯈꯛꯇꯅ US dollar trillion 2ꯔꯣꯝꯁꯨ ꯂꯣꯏꯁꯤꯟꯈꯤ꯫ ꯑꯗꯨꯕꯨ ꯐꯅ ꯍꯣꯠꯅꯗꯨꯅꯁꯨ ꯑꯐꯒꯥꯅꯤꯁꯇꯥꯟꯗꯤ ꯃꯔꯥ ꯇꯥꯎ ꯍꯥꯏꯕ ꯌꯥꯗꯕ, ꯁꯥꯟꯇꯤ ꯂꯩꯇꯕ, ꯏꯔꯥꯡꯅ ꯊꯟꯕ ꯂꯩꯕꯥꯛ ꯑꯃ ꯑꯣꯏꯗꯨꯅ ꯑꯗꯨꯃꯛ ꯂꯥꯛꯈꯤ꯫ 2011ꯗ US ꯐꯣꯔꯁꯅ ꯑꯣꯁꯃꯥ ꯕꯤꯟ ꯂꯥꯗꯦꯟ ꯍꯥꯠꯈ꯭ꯔꯦ꯫ 2015ꯗ ꯊꯦꯡꯅ ꯈꯪꯅꯔꯛꯈꯤꯕ ꯄꯥꯎ ꯑꯃꯗꯅ ꯇꯥꯂꯤꯕꯥꯟꯒꯤ ꯑꯍꯥꯟꯕ ꯑꯃꯗꯤ ꯑꯣꯔꯤꯖꯤꯅꯦꯜ ꯂꯤꯗꯔ ꯃꯨꯂꯥ ꯎꯃꯔ ꯍꯥꯏꯔꯤꯕ ꯅꯨꯄꯥꯁꯤ ꯃꯁꯥꯒꯤ ꯑꯅꯥꯕ ꯑꯃꯗꯒꯤ 2013ꯗ ꯁꯤꯈ꯭ꯔꯦ ꯍꯥꯏꯕ ꯄꯥꯎꯁꯤ ꯈꯪꯅꯔꯛꯈꯤ꯫ ꯃꯈꯣꯏꯁꯦ ꯁꯤꯈ꯭ꯔꯒꯁꯨ ꯃꯈꯣꯏꯅ ꯐꯥꯠꯂꯝꯕ ꯂꯝꯕꯤꯁꯤꯗ ꯆꯠꯄ ꯄꯥꯝꯖꯕ ꯃꯈꯣꯏ ꯃꯄꯩ ꯃꯄꯩ ꯐꯥꯎꯒꯠꯂꯛꯄꯅ ꯇꯥꯂꯤꯕꯥꯟꯗꯤ ꯉꯁꯤꯁꯨ ꯑꯣꯃꯔꯒꯨꯝ ꯑꯗꯨꯃꯛ ꯂꯩꯔꯤ꯫ ꯏꯪ 2020ꯒꯤ ꯐꯥꯏꯔꯦꯟ ꯊꯥꯗ ꯗꯣꯅꯥꯜꯗ ꯇ꯭ꯔꯝꯞꯅ US president ꯑꯣꯏꯔꯤꯉꯩ ꯌꯥꯝ ꯑꯉꯛꯄ ꯊꯧꯗꯣꯛ ꯑꯃ ꯊꯣꯛꯈꯤ꯫ ꯃꯗꯨꯗꯤ US Taliban ꯑꯅꯤꯒꯤ ꯃꯔꯛꯇ ꯁꯥꯟꯇꯤꯒꯤ ꯋꯥꯔꯤ ꯁꯥꯕ ꯍꯧꯔꯛꯈꯤ꯫ USꯅ ꯐꯣꯡꯗꯣꯛꯈꯤꯕꯗ, ꯀꯔꯤꯒꯨꯝꯕ ꯇꯥꯂꯤꯕꯥꯟꯅ ꯑꯜ ꯀꯥꯏꯗꯥꯒꯨꯝꯕ ꯇꯦꯔꯣꯔꯤꯁ ꯒ꯭ꯔꯨꯞꯁꯤꯡꯁꯤꯒ ꯂꯩꯅꯔꯤꯕ ꯃꯔꯤ ꯄꯨꯝꯕ ꯊꯥꯗꯠꯄ ꯉꯝꯃꯒꯗꯤ ꯑꯐꯒꯥꯅꯤꯁꯇꯥꯟꯗꯒꯤ ꯃꯈꯣꯏꯒꯤ ꯂꯥꯟꯃꯤ ꯂꯧꯊꯣꯛꯀꯅꯤ ꯍꯥꯏꯕꯁꯤꯅꯤ꯫ ꯑꯐꯒꯥꯅꯤꯁꯇꯥꯟꯗ ꯂꯩꯔꯤꯕ ꯑꯃꯦꯔꯤꯀꯥꯟ ꯐꯣꯔꯁꯁꯤꯡꯅ ꯃꯐꯝꯁꯤꯗ ꯂꯩꯕꯗ ꯁꯦꯜ ꯊꯨꯝꯒꯤ ꯑꯆꯧꯕ ꯈꯔꯁ ꯑꯃ ꯆꯪꯏ ꯍꯥꯏꯖꯈꯤꯕꯗꯨꯅꯤ꯫ US dollar trillion 2ꯔꯣꯝ ꯂꯣꯏꯁꯤꯜꯂꯛꯂꯕꯅꯤ꯫ ꯑꯃꯦꯔꯤꯀꯥꯟ ꯑꯌꯥꯝꯕꯅꯁꯨ ꯑꯐꯒꯥꯅꯤꯁꯇꯥꯟꯗ ꯃꯈꯣꯏꯒꯤ ꯂꯥꯟꯃꯤꯁꯤꯡ ꯑꯁꯨꯝ ꯁꯥꯡꯊꯗꯨꯅ ꯊꯝꯖꯤꯟꯕꯁꯤ ꯃꯁꯤ ꯍꯣꯌꯥ ꯐꯕ ꯏꯁꯥꯒꯤ ꯅꯠꯇꯕꯗ ꯃꯤꯒꯤꯗꯃꯛ ꯑꯔꯦꯝꯕꯗ ꯂꯥꯟꯊꯦꯡꯅꯕꯤꯕꯅꯤ꯫ ꯑꯔꯦꯝꯕ ꯀꯥꯟꯅꯗꯕꯗ ꯃꯈꯣꯏꯒꯤ ꯂꯥꯟꯃꯤꯁꯤꯡꯒꯤ ꯊꯋꯥꯏ ꯊꯥꯅꯕ ꯑꯃꯗꯤ ꯁꯦꯜ ꯕꯣꯔꯥ ꯕꯣꯔꯥ ꯃꯩ ꯊꯥꯗꯣꯛꯄꯒ ꯆꯞ ꯃꯥꯟꯅꯕ ꯊꯧꯑꯣꯡꯅꯤ ꯍꯥꯏꯅ ꯌꯥꯅꯤꯡꯗꯕ ꯐꯣꯡꯗꯣꯛꯅꯔꯛꯈꯤꯕ ꯂꯩꯈ꯭ꯔꯕꯅꯤ꯫ ꯑꯁꯨꯝꯅ ꯗꯣꯅꯥꯜꯗ ꯇ꯭ꯔꯝꯞꯅ ꯍꯧꯗꯣꯛꯑꯝꯕ ꯄꯣꯂꯤꯁꯤꯁꯤ ꯃꯈꯥ ꯆꯠꯊꯕ ꯑꯣꯏꯅ ꯍꯧꯖꯤꯛꯀꯤ ꯄ꯭ꯔꯁꯤꯗꯦꯟꯠ ꯖꯣ ꯕꯥꯏꯗꯦꯟꯅ 9/11 ꯊꯧꯗꯣꯛꯀꯤ 20ꯁꯨꯕ ꯑꯦꯅꯤꯚꯔꯁꯔꯤ ꯃꯥꯡꯑꯣꯏꯅꯅ ꯃꯈꯣꯏꯒꯤ ꯂꯥꯟꯃꯤꯁꯤꯡ ꯂꯧꯊꯣꯛꯄ ꯍꯧꯔꯛꯈꯤꯕꯗꯒꯤꯅꯤ꯫ ꯉꯁꯤ ꯑꯗꯣꯝꯅ ꯐꯦꯁꯕꯨꯛꯇ, ꯋꯥꯠꯁꯑꯦꯞꯇ, ꯏ-ꯄꯥꯎꯗ ꯑꯣꯟꯊꯣꯛ ꯑꯣꯟꯊꯣꯛꯄ ꯁꯤꯒꯨꯝꯕ ꯃꯃꯤ ꯎꯔꯤꯕꯗꯨ꯫